ꯑꯁꯂꯥꯝ ꯑꯂꯩꯀꯨꯝ꯫ ꯃꯤꯗꯜ ꯏꯁꯇꯒꯤ ꯂꯧꯈꯠꯆꯕ ꯄꯥꯎ ꯈꯔ ꯄꯨꯔꯒ ꯂꯥꯛꯆꯔꯤ ꯃꯌꯥꯝꯒꯤ ꯃꯥꯏꯀꯩꯗ꯫ ꯑꯗꯨ ꯄꯥꯎꯁꯤ ꯇꯥꯃꯤꯟꯅꯁꯤ꯫ ꯑꯗꯨ ꯌꯥꯔꯤꯃꯈꯩ ꯚꯤꯗꯤꯑꯣ ꯑꯁꯤ ꯁꯤꯌꯔ ꯇꯧꯕꯤꯔꯝꯃꯨ, ꯑꯗꯨꯒ ꯑꯅꯧꯕ ꯃꯤ ꯂꯩꯕ ꯇꯥꯔꯒꯗꯤ, ꯌꯦꯡꯕ ꯇꯥꯔꯒꯗꯤ, ꯄ꯭ꯂꯤꯖ ꯁꯕꯁꯀ꯭ꯔꯥꯏꯕ ꯇꯧꯕꯤꯔꯝꯃꯨ, ꯅꯅꯥꯎꯕꯨ ꯈꯖꯤꯛꯇꯪ ꯁꯞꯄꯣꯔꯠ ꯇꯧꯕꯤꯔꯝꯃꯨ꯫ ꯑꯗꯨ ꯍꯧꯖꯔꯒꯦ꯫ ꯍꯧꯖꯤꯛ ꯍꯧꯖꯤꯛꯇ ꯑꯜ ꯖꯖꯤꯔꯥꯗ ꯐꯣꯡꯗꯣꯔꯛꯏꯕ ꯄꯥꯎꯁꯤꯅꯕꯨ ꯒꯖꯥ ꯃꯅꯨꯡꯗ ꯍꯧꯖꯤꯛ ꯌꯥꯝꯅ ꯍꯦꯚꯤ ꯐꯥꯌꯔ, ꯑꯥꯔꯇꯤꯂꯔꯤ ꯑꯃꯁꯨꯡ ꯒ꯭ꯔꯥꯎꯟ ꯑꯣꯄꯔꯦꯁꯟ ꯌꯥꯝꯅ ꯀꯟꯅ IDFꯀꯤ ꯇꯔꯞꯇꯒꯤ꯫ ꯇꯥꯏꯝꯁ ꯑꯣꯐ ꯏꯖꯔꯥꯌꯦꯜꯗ ꯐꯣꯡꯗꯣꯔꯛꯄ ꯄꯥꯎꯅꯕꯨ ꯅꯦꯇꯟꯌꯥꯍꯨꯅ ꯍꯥꯏꯔꯤꯁꯤꯅꯕꯨ ꯌꯥꯔꯒꯗꯤ ꯒꯖꯥꯁꯦ ꯄꯨꯔꯥ ꯀꯟꯇ꯭ꯔꯣꯜ ꯇꯧꯁꯤꯟꯕ, ꯃꯥꯏ ꯃꯈꯨꯠꯇ ꯆꯟꯁꯤꯜꯍꯟꯕ, ꯑꯗꯨꯒꯤ ꯑꯣꯔꯗꯔꯅꯤ ꯃꯥꯅ IDFꯇ ꯄꯤꯈ꯭ꯔꯤꯁꯦ꯫ ꯑꯗꯣ ꯍꯧꯖꯤꯛ ꯑꯜ ꯖꯖꯤꯔꯥꯗꯒꯤ ꯍꯥꯏꯔꯛꯏꯁꯤꯅꯕꯨ ꯏꯖꯔꯥꯌꯦꯜ ꯃꯤꯂꯤꯇꯔꯤ ꯒ꯭ꯔꯥꯎꯟ ꯑꯣꯄꯔꯦꯁꯟ ꯌꯥꯝꯅ ꯀꯟꯅ, ꯑꯗꯩꯗꯤ ꯍꯦꯚꯤ ꯑꯥꯔꯇꯤꯂꯔꯤ ꯐꯥꯌꯔ, ꯑꯗꯩꯗꯤ ꯑꯦꯌꯔ ꯐꯣꯔꯁꯅꯁꯨ ꯆꯤꯡꯕ, ꯑꯗꯩꯗꯤ ꯏꯖꯔꯥꯌꯦꯂꯤ ꯑꯥꯔꯇꯤꯂꯔꯤ ꯌꯨꯅꯤꯠꯅꯆꯤꯡꯕ ꯌꯥꯝꯅ ꯀꯟꯅ ꯒꯖꯥ ꯃꯅꯨꯡꯗ ꯒ꯭ꯔꯥꯎꯟ ꯑꯣꯄꯔꯦꯁꯟ ꯇꯧꯔꯤꯁꯤꯅꯤ꯫ ꯑꯗꯩꯗꯤ ꯏꯖꯔꯥꯌꯦꯜꯅ ꯑꯦꯂꯥꯎ ꯇꯧꯈ꯭ꯔꯤꯁꯤ ꯉꯔꯥꯡ 86 ꯇ꯭ꯔꯥꯛ ꯈꯛꯇꯅꯤ, 100ꯗꯒꯤ 14 ꯇꯥꯕ ꯇ꯭ꯔꯥꯛ꯫ ꯑꯁꯤꯗ 14% ꯈꯛꯇꯅꯤ ꯑꯣꯏꯔꯤꯁꯦ꯫ ꯅꯣꯡꯃꯩ ꯗꯤꯟꯗ ꯀꯝ ꯁꯦ ꯀꯝ 500 ꯇꯨ 600 ꯇ꯭ꯔꯥꯛ ꯆꯪꯕ ꯃꯊꯧ ꯇꯥꯏ ꯁꯤꯅꯤ ꯒꯖꯥ ꯃꯅꯨꯡꯗ꯫ ꯑꯗꯨ ꯑꯣꯏꯔꯒꯅꯤ ꯒꯖꯥꯒꯤ ꯑꯋꯥꯕ, ꯆꯥꯛ ꯍꯦꯜꯂꯤꯕ, ꯍꯧꯖꯤꯛ ꯀꯩꯅꯣꯝ ꯇꯧꯔꯤꯕ ꯄꯨꯝꯅꯃꯛꯁꯦ ꯊꯨꯡꯒꯗꯧꯔꯤꯁꯦ꯫ ꯑꯗꯨ ꯃꯈꯣꯏꯅ ꯆꯪꯍꯜꯂꯤꯕ ꯀꯩꯅꯣꯝꯁꯤꯗꯤ ꯁꯨꯛꯌꯥ ꯌꯥꯗ꯭ꯔꯕ꯫ ꯃꯈꯣꯏꯅ ꯆꯪꯍꯜꯂꯤꯕ ꯇ꯭ꯔꯥꯛꯁꯤꯗꯤ ꯁꯨꯛꯌꯥ ꯌꯥꯗ꯭ꯔꯦ꯫ ꯑꯗꯩꯗꯤ ꯁꯣꯝꯗ ꯑꯃꯨꯛꯀ ꯁꯤꯔꯤꯌꯥꯒꯤ ꯄꯥꯎ ꯃꯆꯥ ꯑꯃꯈꯛꯇ ꯃꯌꯥꯝꯗ ꯅꯞꯆꯔꯝꯒꯦ꯫ ꯁꯤꯔꯤꯌꯥꯒꯤ ꯁꯥꯎꯠ ꯏꯁꯇꯔꯟꯁꯤꯗ ꯅꯍꯜ ꯋꯥꯊꯣꯛ ꯑꯃ ꯊꯣꯛꯈꯤꯕꯗꯒꯤ ꯁ꯭ꯋꯦꯗꯥ, ꯑꯗꯩꯗꯤ ꯁꯤꯔꯤꯌꯥ ꯃꯅꯨꯡꯗ ꯊꯣꯛꯈꯤꯕ ꯋꯥꯊꯣꯛ, ꯑꯩꯈꯣꯏꯒꯤ ꯕꯗꯨꯏꯟꯒ ꯑꯗꯩꯗꯤ ꯑꯃꯒ ꯒ꯭ꯔꯨꯞ ꯑꯃꯒ ꯂꯥꯟ ꯇꯧꯅꯕꯩ ꯇꯨꯡꯁꯤꯗ ꯁꯤꯔꯤꯌꯥ ꯃꯅꯨꯡꯗꯒꯤ ꯌꯨꯅꯥꯏꯇꯦꯗ ꯅꯦꯁꯟꯒꯤ ꯇꯔꯞꯇꯒꯤꯅꯤꯀꯣ ꯁꯤꯒꯤ ꯐꯤꯒꯔ ꯄꯤꯔꯛꯏꯁꯦ꯫ ꯃꯤ ꯂꯥꯈ ꯑꯃꯒ 1,90,000 ꯍꯧꯖꯤꯛꯀꯤ ꯁꯥꯎꯠ ꯏꯁꯇꯔꯟ ꯁꯤꯔꯤꯌꯥꯁꯤꯗꯒꯤ ꯊꯣꯛꯈ꯭ꯔꯤꯁꯦ꯫ ꯁꯤ ꯂꯣꯏꯅ ꯑꯩꯈꯣꯏꯒꯤ ꯆꯤꯡ ꯑꯦꯔꯤꯌꯥꯒꯨꯝꯕꯅꯕꯅꯦ꯫ ꯂꯥꯁ ꯃꯟꯇ, ꯃꯃꯥꯡꯒꯤ ꯊꯥꯗꯨꯗ ꯊꯥꯗꯣꯛꯂꯝꯗꯨꯅ ꯆꯠꯈ꯭ꯔꯤ ꯃꯈꯩꯁꯦ ꯃꯤ ꯂꯥꯈ ꯑꯃꯒ 1,90,000 ꯄꯕ꯭ꯂꯤꯛ꯫ ꯉꯁꯥꯏꯒꯤ ꯂꯥꯟꯁꯤ ꯇꯧꯅꯔꯛꯄꯗ ꯃꯁꯥ ꯃꯁꯥꯒꯤ ꯃꯊ꯭ꯋꯥꯏ ꯀꯜꯕꯒꯤ ꯑꯣꯏꯅꯅꯦ ꯊꯥꯗꯣꯛꯇꯨꯅ ꯆꯠꯈ꯭ꯔꯤꯁꯦ ꯁꯤꯔꯤꯌꯥ ꯃꯅꯨꯡꯗꯒꯤ꯫ ꯑꯗꯩꯗꯤ ꯁꯣꯝꯗꯅ ꯑꯃꯨꯛꯀ ꯂꯥꯛꯑꯒꯦ, ꯏꯖꯔꯥꯌꯦꯜꯒꯤ ꯏꯝꯄꯣꯔꯇꯦꯟ ꯑꯣꯏꯕ ꯄꯥꯎ꯫ ꯏꯖꯔꯥꯌꯦꯜꯗ ꯍꯧꯖꯤꯛ ꯇꯧꯔꯤꯕ ꯐꯤꯕꯝꯁꯤ, ꯏꯖꯔꯥꯌꯦꯜꯒꯤ ꯃꯨꯁꯥꯗꯇ ꯂꯩꯔꯝꯕ, ꯏꯖꯔꯥꯌꯦꯜꯒꯤ ꯁꯤꯟ ꯕꯦꯠꯇ ꯂꯩꯔꯝꯕ, ꯏꯖꯔꯥꯌꯦꯜꯒꯤ ꯄꯨꯂꯤꯁꯇ ꯂꯩꯔꯝꯕ, ꯏꯖꯔꯥꯌꯦꯜꯒꯤ IDF defence ꯐꯣꯔꯁꯇ ꯂꯩꯔꯝꯕ, ꯑꯦꯌꯔ ꯐꯣꯔꯁꯇ ꯂꯩꯔꯝꯕ ꯑꯁꯤꯒꯨꯝꯕ ꯑꯦꯛꯁ ꯃꯌꯥꯝ ꯑꯃ ꯔꯤꯇꯥꯌꯔ ꯑꯣꯏꯈꯤꯕ ꯂꯥꯟꯃꯤ ꯃꯤ 600ꯅ ꯗꯣꯅꯥꯜꯗ ꯇ꯭ꯔꯝꯞꯀꯤ ꯃꯥꯏꯀꯩꯗ ꯆꯦ ꯑꯃ ꯏꯈꯠꯂꯒ ꯊꯥꯒꯠꯈ꯭ꯔꯦ꯫ ꯃꯁꯤ ꯉꯔꯥꯡꯁꯨ ꯑꯩꯅ ꯃꯁꯤ ꯄꯥꯎꯁꯦ ꯍꯥꯏꯈ꯭ꯔꯕꯅꯤ, ꯑꯗꯨ ꯗꯤꯇꯦꯜꯁꯇ ꯍꯥꯏꯔꯛꯀꯦ ꯍꯥꯏꯅꯅꯤ ꯉꯁꯤꯁꯤꯅ꯫ ꯊꯥꯒꯠꯈ꯭ꯔꯒ ꯍꯥꯏꯔꯤꯁꯤꯅꯕꯨ ꯏꯖꯔꯥꯌꯦꯜꯁꯤꯕꯨ ꯑꯃꯨꯛꯇ ꯀꯟꯕꯤꯌꯨ ꯁꯤꯅꯤ ꯗꯣꯅꯥꯜꯗ ꯇ꯭ꯔꯝꯞꯇ ꯃꯈꯣꯏꯅ ꯔꯤꯀ꯭ꯋꯦꯁ ꯇꯧꯔꯤꯁꯦ, ꯏꯖꯔꯥꯌꯦꯜꯁꯦ ꯃꯥꯡꯕ ꯇꯥꯔꯦ ꯍꯥꯏꯅ꯫ ꯅꯦꯇꯟꯌꯥꯍꯨꯅ ꯂꯧꯔꯤꯕ ꯁ꯭ꯇꯦꯞ ꯃꯈꯩꯁꯤꯅ ꯃꯈꯥ ꯇꯥꯔꯛꯄ ꯇꯥꯔꯗꯤ ꯏꯖꯔꯥꯌꯦꯜꯁꯦ ꯃꯥꯡꯕ ꯇꯥꯔꯦ꯫ ꯑꯗꯨꯅ ꯃꯈꯣꯏꯅ ꯍꯥꯏꯔꯤꯁꯤꯅꯕꯨ ꯍꯃꯥꯁꯀ ꯖꯣ ꯂꯥꯟ ꯇꯧꯒꯅꯤꯕ, ꯃꯈꯣꯏꯅ ꯖꯣ ꯒꯖꯥꯗ ꯃꯥꯡꯍꯟꯒꯅꯤꯕ, ꯊꯨꯒꯥꯏꯒꯅꯤꯕ, ꯆꯩꯈꯥꯏꯒꯅꯤꯕ ꯇꯧꯕ ꯌꯥꯕ ꯇꯧꯈ꯭ꯔꯦ ꯁꯤꯅꯤ ꯃꯈꯣꯏꯅ ꯍꯥꯏꯔꯤꯁꯦ ꯏꯖꯔꯥꯌꯦꯜꯒꯤ ꯇꯔꯞꯇꯒꯤ꯫ ꯑꯗꯨꯅ ꯍꯧꯖꯤꯛ ꯑꯊꯨꯕꯗ ꯌꯥꯔꯒꯗꯤ ꯑꯊꯨꯕꯗ ꯁꯤꯁꯐꯥꯌꯔ ꯇꯧꯕꯤꯌꯨ ꯁꯤꯅꯤ꯫ ꯑꯊꯨꯕꯗ ꯗꯣꯅꯥꯜꯗ ꯇ꯭ꯔꯝꯞꯅ G10 ꯂꯦꯕꯅꯟꯒ ꯁꯤꯁꯐꯥꯌꯔ ꯇꯧꯈꯤꯕꯒꯨꯝ ꯒꯖꯥꯒꯁꯨ ꯁꯤꯁꯐꯥꯌꯔꯁꯤ ꯇꯧꯔꯒ ꯂꯩꯈ꯭ꯔꯤꯕ ꯍꯣꯁꯇꯦꯖꯦꯁ ꯃꯈꯩ ꯊꯥꯗꯣꯛꯍꯟꯕꯤꯕ ꯑꯁꯤꯅꯤ ꯃꯈꯣꯏꯅ ꯏꯈꯠꯂꯤꯁꯦ꯫ ꯑꯗꯨ ꯅꯠꯇꯕ ꯇꯥꯔꯒꯗꯤ ꯃꯥꯡꯕ ꯇꯥꯔꯦ ꯁꯤꯅꯤ꯫ ꯃꯤ 600ꯅꯤ ꯑꯣꯟꯊꯣꯛꯅ ꯔꯦꯡꯛ ꯍꯥꯏꯒꯠꯈ꯭ꯔꯕ ꯃꯤ ꯉꯥꯛꯇꯅꯤ꯫ ꯃꯈꯣꯏ 600ꯁꯤꯅ ꯔꯤꯀ꯭ꯋꯦꯁ, ꯑꯩꯈꯣꯏꯒꯤ ꯀꯩꯅꯣꯝ, ꯑꯦꯄ꯭ꯂꯤꯀꯦꯁꯟ ꯑꯃ ꯊꯥꯖꯤꯜꯂꯤꯕꯅꯦꯕ, ꯔꯤꯀ꯭ꯋꯦꯁ ꯍꯥꯏꯕ ꯇꯥꯔꯦ, ꯗꯣꯅꯥꯜꯗ ꯇ꯭ꯔꯝꯞꯀꯤ ꯃꯊꯛꯇ ꯑꯃꯨꯛꯇ ꯁꯤꯒꯤ ꯕꯤꯆꯥꯔ ꯇꯧꯕꯤꯔꯛꯎ ꯍꯥꯏꯅ꯫ ꯅꯠꯇꯕ ꯇꯥꯔꯒꯗꯤ ꯏꯖꯔꯥꯌꯦꯜꯁꯦ ꯃꯥꯡꯕ ꯇꯥꯔꯦ ꯍꯥꯏꯅ꯫ ꯀꯔꯤ ꯍꯥꯏꯗꯤ ꯍꯧꯖꯤꯛ ꯏꯖꯔꯥꯌꯦꯜ ꯃꯅꯨꯡꯗ ꯌꯥꯝ ꯁꯥꯊꯤꯅ, ꯌꯥꯝ ꯁꯥꯊꯤꯅ ꯏꯖꯔꯥꯌꯦꯜꯒꯤꯁꯨ ꯏꯀꯣꯅꯣꯃꯤ ꯄꯨꯔꯥ ꯃꯈꯥꯗ ꯖꯃꯤꯟ ꯂꯩꯕꯥꯛ ꯃꯅꯨꯡ ꯇꯝꯅ ꯐꯨꯊꯔꯤꯕꯅꯤ ꯃꯈꯣꯏꯒꯤꯁꯨ꯫ ꯀꯔꯤꯒꯤ ꯍꯥꯏꯕꯗꯤ ꯌꯃꯟꯒꯤ ꯇꯔꯞꯇꯩ ꯑꯣꯏꯒꯦꯔꯥ, ꯀꯩꯅꯣꯝꯒꯤ ꯇꯔꯞꯇꯩ ꯑꯣꯏꯒꯦꯔꯥ, ꯃꯤꯁꯥꯏꯜ ꯀꯥꯞꯁꯤꯜꯂꯛꯄ ꯏꯟꯇꯔꯁꯦꯞ ꯇꯧꯕꯒꯤ ꯃꯥꯏ ꯃꯤꯁꯥꯏꯜ ꯍꯥꯏꯒꯤ ꯃꯃꯜ ꯍꯥꯏ, ꯃꯥꯅ ꯀꯥꯞꯁꯤꯜꯂꯛꯏꯗꯨꯗꯒꯤ 10 ꯒꯨꯅꯥ ꯍꯦꯜꯂꯤꯕꯅ ꯃꯥꯏ ꯃꯃꯜꯁꯦ, ꯏꯟꯇꯔꯁꯦꯞꯇꯔ ꯃꯤꯁꯥꯏꯜꯁꯦ꯫ ꯑꯗꯨꯅ ꯃꯔꯝ ꯑꯣꯏꯔꯒ ꯃꯈꯣꯏꯒꯤꯁꯨ ꯌꯥꯝ ꯁꯥꯊꯤꯅ ꯄꯩꯁꯥ ꯂꯤꯀꯣꯜꯗ ꯋꯥꯔꯛꯄ, ꯆꯥꯅꯤꯡꯉꯥꯏ ꯊꯛꯅꯤꯡꯉꯥꯏꯗ ꯇꯥꯡꯈꯠꯂꯛꯄ ꯑꯁꯤꯅ ꯃꯔꯝ ꯑꯣꯏꯔꯒ ꯑꯊꯨꯕꯗ ꯑꯃꯨꯛꯇ ꯌꯥꯔꯒꯗꯤ ꯁꯤꯁꯐꯥꯌꯔꯁꯦ ꯇꯧꯍꯟꯕꯤꯌꯨ ꯍꯥꯏꯅ ꯗꯣꯅꯥꯜꯗ ꯇ꯭ꯔꯝꯞꯇ ꯅꯤꯖꯔꯤꯕꯅꯤ꯫ ꯑꯗꯨ ꯅꯦꯇꯟꯌꯥꯍꯨꯅ ꯁꯤꯗ, ꯅꯦꯇꯟꯌꯥꯍꯨꯒꯤ ꯃꯈꯣꯏꯒꯤ ꯃꯤꯅꯤꯁꯇꯔ ꯈꯔ ꯑꯃꯁꯨ, ꯀꯦꯕꯤꯅꯦꯠ ꯃꯤꯅꯤꯁꯇꯔ ꯈꯔ ꯑꯃꯁꯨ, ꯑꯩꯈꯣꯏꯒꯤ ꯗꯤꯐꯦꯟꯁ ꯃꯤꯅꯤꯁꯇꯔ ꯑꯣꯏꯒꯦꯔꯥ, ꯃꯥꯗ꯭ꯔꯦ ꯐꯣꯔꯦꯟ ꯃꯤꯅꯤꯁꯇꯔ ꯑꯣꯏꯒꯦꯔꯥ, ꯑꯁꯤ ꯃꯈꯩꯁꯤꯅ ꯀꯔꯤꯒꯨꯝꯕ ꯒꯥꯖꯥ ꯃꯅꯨꯡꯗ ꯂꯥꯟꯁꯤ ꯂꯦꯞꯄ ꯇꯥꯔꯒꯗꯤ ꯃꯈꯣꯏ ꯁꯔꯀꯥꯔꯁꯦ ꯊꯨꯒꯥꯏꯅꯤ ꯁꯤꯅꯤ꯫ ꯑꯁꯤꯗꯁꯨ ꯑꯃꯦꯔꯤꯀꯥꯒꯤ ꯗꯣꯅꯥꯜꯗ ꯇ꯭ꯔꯝꯞꯀꯤ ꯇꯔꯞꯇꯩ ꯍꯥꯏꯔꯤꯁꯤꯅꯕꯨ ꯅꯦꯇꯟꯌꯥꯍꯨꯗ ꯂꯥꯟꯁꯤ ꯂꯦꯞꯂꯣ, ꯂꯦꯞꯂꯒ ꯁꯔꯀꯥꯔ ꯊꯨꯒꯥꯏꯕ ꯊꯨꯒꯥꯏꯗꯕꯗꯨ ꯑꯩꯈꯣꯏꯅ ꯇꯨꯡꯗ ꯁꯞꯄꯣꯔꯠ ꯇꯧꯔꯛꯀꯅꯤ, ꯑꯗꯨꯒꯤ ꯅꯪ ꯀꯩꯅꯣꯝ ꯇꯧꯅꯨ꯫ ꯑꯗꯨ ꯅꯦꯇꯟꯌꯥꯍꯨꯁꯦ ꯈꯖꯤꯛꯇꯪ ꯀꯤꯕ ꯑꯃ ꯌꯥꯎꯔꯦ ꯃꯉꯣꯟꯗ꯫ ꯀꯔꯤꯒꯤ ꯍꯥꯏꯕꯗꯤ ꯁꯤꯁꯐꯥꯌꯔꯁꯤ ꯑꯣꯏꯕꯒ ꯃꯥꯒꯤ ꯀꯨꯔꯁꯤꯁꯦ ꯆꯠꯈꯤꯕ ꯇꯥꯔꯦ꯫ ꯑꯗꯨꯅ ꯃꯔꯝ ꯑꯣꯏꯔꯒ ꯂꯥꯟꯁꯦ ꯃꯥꯅ ꯆꯤꯡꯊꯣꯛꯏꯝꯅꯦꯕ, ꯆꯦꯡꯒꯝ ꯆꯤꯡꯊꯣꯛꯄꯒꯨꯝ ꯂꯥꯟꯁꯦ ꯁꯥꯡꯍꯜꯂꯤꯝꯅꯦꯕ꯫ ꯑꯗ ꯍꯧꯖꯤꯛ ꯃꯤ 600ꯅꯅꯤ ꯃꯥꯏ ꯃꯊꯛꯇ ꯗꯣꯅꯥꯜꯗ ꯇ꯭ꯔꯝꯞꯇ ꯔꯤꯀ꯭ꯋꯦꯁ ꯇꯧꯈ꯭ꯔꯤꯁꯦ, ꯑꯊꯨꯕꯗ ꯁꯤꯁꯐꯥꯌꯔ ꯇꯧꯔꯒ ꯍꯃꯥꯁꯀꯤ ꯃꯈꯨꯠꯇ ꯖꯣ ꯂꯩꯔꯤꯕ ꯃꯤ ꯍꯤꯡꯂꯤꯕ꯭ꯔꯥ ꯁꯤꯔꯤꯕ꯭ꯔꯥ ꯑꯗꯨ ꯃꯈꯩꯗꯨ ꯂꯣꯏꯅ ꯊꯥꯗꯣꯛꯍꯟꯕꯤꯌꯨ ꯍꯥꯏꯅ꯫ ꯃꯗꯨꯗꯩꯗꯤ ꯁꯣꯝꯗ ꯏꯝꯄꯣꯔꯇꯦꯟ ꯄꯥꯎ ꯑꯃꯒ ꯂꯥꯛꯑꯒꯦ ꯌꯃꯟꯒꯤ ꯇꯔꯞꯇꯒꯤ꯫ ꯌꯃꯟꯒꯤ ꯇꯔꯞꯇꯒꯤ, ꯌꯃꯟꯒꯤ ꯏꯖꯔꯥꯌꯦꯜꯒꯤ ꯕꯦꯟ ꯒꯨꯔꯤꯌꯥꯟ ꯑꯦꯌꯥꯔꯄꯣꯔꯠꯇ ꯐꯤꯂꯤꯁꯇꯤꯟ 2 ꯃꯤꯁꯥꯏꯜ ꯏꯖꯔꯥꯌꯦꯜꯒꯤ ꯇꯔꯞꯇ ꯁ꯭ꯇꯦꯠꯃꯦꯟ ꯂꯥꯛꯏ, ꯏꯟꯇꯔꯁꯦꯞ ꯇꯧꯏ ꯍꯥꯏꯅ ꯃꯣꯏꯒꯤ ꯑꯦꯌꯥꯔ ꯐꯣꯔꯁꯅ꯫ ꯑꯗꯨꯒ ꯌꯃꯟꯒꯤ ꯇꯔꯞꯇꯒꯤ ꯍꯥꯏꯔꯤꯁꯤꯅꯕꯨ ꯃꯤꯁꯥꯏꯜꯗꯨ ꯍꯤꯠ ꯑꯣꯏꯈ꯭ꯔꯦ ꯁꯤꯅꯤ ꯃꯐꯝꯗꯨꯗ꯫ ꯑꯗꯨꯗꯩꯗꯤ ꯁꯣꯝꯗꯅ ꯌꯃꯟꯒꯤꯗꯨꯁꯨ ꯂꯣꯏꯔꯦ, ꯏꯔꯥꯟꯒꯤꯁꯨ ꯄꯥꯎ ꯑꯗꯨ ꯌꯥꯝꯅ ꯏꯝꯄꯣꯔꯇꯦꯟ ꯊꯣꯛꯂꯛꯇꯦ꯫ ꯏꯔꯥꯟꯒꯁꯨ ꯏꯖꯔꯥꯌꯦꯜꯒ ꯀꯔꯝꯕ ꯃꯇꯝ ꯂꯥꯟ ꯍꯧꯔꯛꯀꯅꯤ ꯀꯔꯤꯝꯇ ꯈꯪꯕ ꯅꯠꯇꯦ꯫ ꯍꯧꯖꯤꯛ ꯍꯧꯔꯛꯄ ꯌꯥꯏ, ꯍꯣꯔꯦꯟ ꯍꯧꯔꯛꯄ ꯌꯥꯏ꯫ ꯄꯨꯔꯥ ꯂꯥꯟꯒꯤ ꯐꯤꯕꯝꯗꯨꯅꯤ ꯂꯩꯔꯤꯕ꯫ ꯏꯝꯄꯣꯔꯇꯦꯟ ꯑꯣꯏꯕ ꯁꯤꯔꯤꯌꯥꯗ ꯅꯍꯜ ꯈꯔꯅꯤ ꯃꯃꯥꯡꯗ ꯂꯥꯟ ꯁꯣꯛꯅꯈꯤꯕꯗꯣ ꯁꯨꯋꯩꯗꯥꯗ, ꯑꯁꯤꯗ ꯃꯤ ꯁꯤꯈ꯭ꯔꯤꯁꯦ ꯃꯤ 1000, ꯑꯁꯤꯗ ꯃꯤ ꯅꯨꯄꯤ 47 ꯌꯥꯎꯔꯤ, ꯃꯗꯨꯗꯩꯗꯤ ꯑꯉꯥꯡꯅꯕꯨ 26, ꯑꯗꯨꯗꯩꯗꯤ ꯃꯤ ꯇꯔꯨꯛ ꯑꯃꯅꯕꯨ ꯃꯦꯗꯤꯀꯦꯜ ꯋꯥꯔꯀꯔ꯫ ꯅꯍꯜ ꯁꯨꯋꯩꯗꯥꯗ ꯇꯧꯅꯈꯤꯕꯗꯨꯒꯤ ꯄꯥꯎꯅꯤꯁꯦ, ꯀꯩꯅꯣ ꯃꯅꯨꯡꯗ, ꯑꯩꯈꯣꯏꯒꯤ ꯁꯤꯔꯤꯌꯥ ꯃꯅꯨꯡꯗ꯫ ꯑꯗꯨꯗꯩꯗꯤ ꯅꯦꯇꯟꯌꯥꯍꯨꯅ ꯑꯃꯨꯛꯀ IDFꯇ ꯑꯣꯔꯗꯔ ꯇꯧꯔꯤꯁꯤꯅꯕꯨ ꯒꯖꯥꯁꯤ ꯄꯨꯔꯥ ꯀꯟꯇ꯭ꯔꯣꯜ ꯇꯧꯕꯒꯤ ꯇꯌꯥꯔꯗꯅꯤ ꯍꯧꯖꯤꯛ ꯃꯈꯣꯏ꯫ ꯒꯖꯥꯁꯦ ꯄꯨꯔꯥ ꯀꯟꯇ꯭ꯔꯣꯜ ꯇꯧꯕꯒꯤ ꯇꯌꯥꯔꯗꯅꯤ IDFꯀꯤ ꯐꯣꯔꯁꯅ ꯒꯖꯥꯁꯦ꯫ ꯑꯁꯤꯅꯤ ꯅꯦꯇꯟꯌꯥꯍꯨꯅ ꯍꯥꯏꯔꯤꯁꯦ꯫ ꯑꯗꯨ ꯍꯧꯖꯤꯛ ꯐꯥꯎꯒꯤꯗꯤ ꯁꯤ ꯐꯥꯎ ꯈꯛꯇꯅꯤ꯫ ꯑꯗꯣ ꯒꯖꯥ ꯃꯅꯨꯡꯗ ꯍꯧꯖꯤꯛ ꯑꯇꯩ ꯑꯇꯩꯁꯨ ꯃꯌꯥꯝ ꯑꯃꯁꯨ, ꯀꯩꯅꯣꯝ ꯈꯔ ꯑꯃꯁꯨ, ꯑꯇꯩ ꯌꯨꯔꯣꯞ ꯀꯟꯇ꯭ꯔꯤ ꯈꯔ ꯑꯃꯁꯨ ꯖꯣꯏꯟ ꯑꯣꯏꯔꯛꯂꯦ꯫ ꯑꯗꯨꯒ ꯖꯣꯔꯗꯥꯟꯒ ꯀꯩꯅꯣꯝ ꯇꯧꯅꯔꯒ, ꯃꯥꯟꯅꯔꯒ ꯍꯧꯖꯤꯛ ꯒꯖꯥ ꯃꯅꯨꯡꯗ ꯌꯥꯝꯅ ꯀꯟꯅ ꯏꯌꯥꯔ ꯗ꯭ꯔꯣꯞ ꯇꯧꯔꯤ꯫ ꯃꯗꯨꯗꯩꯗꯤ ꯇ꯭ꯔꯛꯁꯤꯗꯤ 86 ꯈꯛꯇꯅꯤ ꯑꯦꯂꯥꯎ ꯇꯧꯈ꯭ꯔꯤꯁꯦ꯫ ꯃꯁꯤꯗ ꯌꯦꯡꯉꯨ, ꯏꯝꯄꯣꯔꯇꯦꯟ ꯑꯣꯏꯕ ꯄꯥꯎ ꯑꯃꯒ, ꯏꯖꯔꯥꯌꯦꯜꯅ ꯄꯥꯔꯃꯤꯁꯟ ꯄꯤꯗ꯭ꯔꯗꯤ ꯀꯅꯥꯁꯨ ꯆꯪꯕ ꯌꯥꯕ ꯅꯠꯇꯦ꯫ ꯏꯌꯥꯔ ꯗ꯭ꯔꯣꯞ ꯑꯣꯏꯒꯦꯔꯥ, ꯇ꯭ꯔꯛ ꯑꯣꯏꯒꯦꯔꯥ, ꯄꯥꯔꯃꯤꯁꯟ ꯄꯤꯕꯅꯕꯨ ꯆꯪꯉꯤꯕꯅꯤ꯫ ꯄꯤꯕꯒꯤ ꯃꯇꯨꯡꯗꯁꯨ ꯉꯔꯥꯡ ꯅꯍꯥꯟꯗꯒꯤ ꯑꯃꯨꯛꯀ ꯏꯌꯥꯔ ꯗ꯭ꯔꯣꯞ ꯑꯣꯏꯒꯦꯔꯥ, ꯇ꯭ꯔꯥꯛ ꯑꯣꯏꯒꯦꯔꯥ ꯆꯪꯍꯜꯂꯦ꯫ ꯃꯗꯨ ꯉꯁꯤꯒꯤꯗꯤ ꯍꯧꯖꯤꯛꯀꯤ ꯍꯧꯖꯤꯛ ꯏꯝꯄꯣꯔꯇꯦꯟ ꯑꯣꯏꯕ ꯑꯞꯗꯦꯠ ꯑꯜ ꯖꯖꯤꯔꯥꯒꯤ ꯇꯔꯞꯇꯒꯤ ꯌꯥꯝꯅ ꯀꯟꯅ ꯑꯥꯔꯇꯤꯂꯔꯤ ꯑꯃꯁꯨꯡ ꯏꯌꯥꯔ ꯁ꯭ꯇ꯭ꯔꯥꯏꯛ, ꯃꯗꯨꯗꯩꯗꯤ ꯒ꯭ꯔꯥꯎꯟ ꯑꯣꯄꯔꯦꯁꯟ ꯒꯖꯥ ꯃꯅꯨꯡꯗ ꯌꯥꯝꯅ ꯆꯥꯎꯅ ꯇꯧꯕꯒꯤ ꯋꯥꯅꯤ, ꯌꯥꯝꯅ ꯆꯥꯎꯅ, ꯌꯥꯝꯅ ꯍꯦꯟꯖꯟꯅ꯫ ꯑꯗ ꯉꯁꯥꯏꯒꯤ ꯅꯦꯇꯟꯌꯥꯍꯨꯒꯤ ꯑꯣꯔꯗꯔꯁꯦ ꯐꯣꯂꯣ ꯇꯧꯔꯤꯕꯅꯦꯕ ꯒꯖꯥꯁꯦ ꯐꯨꯜ ꯀꯟꯇ꯭ꯔꯣꯜ ꯇꯧꯕꯒꯤꯗꯃꯛꯇ꯫ ꯑꯗꯣ ꯑꯇꯩ ꯑꯇꯩ ꯄꯥꯎ ꯑꯞꯗꯦꯠ ꯂꯥꯛꯑꯁꯨ ꯑꯗꯨꯝ ꯄꯤꯖꯔꯛꯀꯦ꯫ ꯍꯧꯖꯤꯛꯀꯤꯗꯤ ꯁꯤ ꯈꯛꯇꯅꯤ꯫ ꯏꯖꯔꯥꯌꯦꯜ ꯃꯅꯨꯡꯗꯁꯨ ꯌꯥꯝꯅ ꯀꯩꯅꯣꯝꯅꯤ, ꯑꯩꯈꯣꯏꯒꯤ ꯐꯤꯕꯝꯁꯤ ꯌꯥꯝꯅ ꯆꯥꯗꯦ꯫ ꯑꯗꯨꯒꯤ ꯃꯊꯛꯇ ꯌꯨꯔꯣꯞꯇ, ꯑꯣꯁꯇ꯭ꯔꯦꯂꯤꯌꯥꯗ ꯍꯧꯖꯤꯛ ꯀꯩꯅꯣꯝ ꯇꯧꯔꯤ, ꯄ꯭ꯔꯣꯇꯦꯁ ꯇꯧꯔꯤ꯫ ꯃꯗꯨꯗꯩꯗꯤ ꯁꯣꯝꯗꯅ ꯅ꯭ꯌꯨ ꯌꯣꯔꯛꯇ ꯄ꯭ꯔꯣꯇꯦꯁ ꯇꯧꯔꯤ, ꯖꯔꯃꯟꯗ ꯄ꯭ꯔꯣꯇꯦꯁ ꯇꯧꯔꯤ, ꯐ꯭ꯔꯥꯟꯁꯇ ꯄ꯭ꯔꯣꯇꯦꯁ ꯇꯧꯔꯤ, ꯒꯖꯥꯒꯤꯗꯃꯛꯇ, ꯐꯤꯂꯤꯁꯇꯤꯟꯒꯤꯗꯃꯛꯇ ꯌꯥꯝ ꯁꯥꯊꯤꯅ ꯃꯐꯝ ꯃꯐꯝꯗ ꯄ꯭ꯔꯣꯇꯦꯁ ꯇꯧꯔꯤꯀꯣ꯫ ꯑꯗꯨ ꯈꯛꯇꯅꯤ ꯍꯧꯖꯤꯛꯀꯤ ꯄꯥꯎ ꯍꯥꯏꯕꯕꯨ꯫ ꯑꯗꯨ ꯃꯌꯥꯝ ꯌꯥꯔꯤꯃꯈꯩ ꯂꯥꯏꯛ, ꯁꯤꯌꯔ ꯇꯧꯕꯤꯔꯝꯃꯨ, ꯑꯗꯨꯒ ꯑꯅꯧꯕ ꯃꯤ ꯌꯥꯎꯔꯗꯤ ꯁꯕꯁꯀ꯭ꯔꯥꯏꯕ ꯇꯧꯁꯤꯟꯕꯤꯔꯝꯃꯨ꯫ ꯉꯁꯤꯗꯒꯤ ꯏꯟꯁꯥ ꯑꯜꯂꯥꯍ ꯐꯖꯅ ꯗꯤꯇꯦꯜꯁꯇ ꯄꯥꯎ ꯑꯗꯨꯝ ꯃꯊꯪ ꯃꯊꯪ ꯂꯥꯛꯑꯅꯤ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫